NRC तौद्रिङꯩꯗ ꯁꯦꯟꯁꯁ ꯇꯧꯕ ꯌꯥꯔꯣꯏ ꯍꯥꯏꯕ ꯈꯣꯡꯖꯪ ꯀꯠꯁꯤꯜꯂꯛꯂꯦ꯫ ꯈ꯭ꯋꯥꯏꯔꯝꯕꯟ ꯀꯩꯊꯦꯜ ꯃꯌꯥꯏꯗ ꯏꯔꯥꯡ ꯊꯣꯛꯈ꯭ꯔꯦ꯫ ꯃꯤꯑꯣꯏ 6 ꯁꯣꯛꯇꯨꯅ ꯍꯣꯁꯄꯤꯇꯥꯜꯗ ꯂꯥꯏꯀꯠꯅꯈ꯭ꯔꯦ꯫ NRC ꯅꯠꯇ꯭ꯔꯒ ꯃꯥꯟꯅꯕ ꯀꯥꯡꯂꯣꯟ ꯑꯃꯅ ꯃꯤꯇꯣꯞ ꯈꯟꯗꯣꯛꯇ꯭ꯔꯤꯕ ꯐꯥꯎꯕ ꯂꯝꯗꯝ ꯑꯁꯤꯗ ꯁꯦꯟꯁꯁ ꯇꯧꯕ ꯌꯥꯔꯣꯏ ꯍꯥꯏꯗꯨꯅ ꯈ꯭ꯋꯥꯏꯔꯝꯕꯟ ꯏꯃꯥ ꯀꯩꯊꯦꯜꯗ ꯄꯣꯠꯐꯝ ꯐꯝꯕꯤꯁꯤꯡꯅ ꯏꯔꯥꯡ ꯍꯧꯔꯛꯈ꯭ꯔꯦ꯫ ꯖꯁ ꯑꯦꯟꯗ ꯐꯦꯌꯔ ꯗꯤꯂꯤꯃꯤꯇꯦꯁꯟ (ZFD)ꯅ ꯂꯥꯎꯊꯣꯛꯈꯤꯕꯒꯤ ꯃꯇꯨꯡ ꯏꯟꯅ ꯉꯁꯤꯗꯒꯤ ꯍꯧꯅ ꯆꯪꯁꯤꯟꯈꯤꯕ ꯈꯣꯡꯖꯪ ꯑꯗꯨꯗ ꯁꯦꯀ꯭ꯌꯨꯔꯤꯇꯤ ꯐꯣꯔꯁꯀꯤ ꯑꯦꯛꯁꯟꯗ ꯃꯤꯑꯣꯏ 6 ꯑꯁꯣꯛ-ꯑꯄꯟ ꯅꯪꯂꯦ꯫ ꯃꯤꯌꯥꯝꯒꯤ ꯏꯍꯧ ꯑꯗꯨꯒꯤ ꯃꯥꯡꯑꯣꯏꯅꯅ ꯈ꯭ꯋꯥꯏꯔꯝꯕꯟ ꯀꯩꯊꯦꯜꯗ ꯁꯦꯀ꯭ꯌꯨꯔꯤꯇꯤꯒꯤ ꯑꯀꯟꯕ ꯆꯦꯛꯁꯤꯟ ꯊꯧꯔꯥꯡ ꯂꯧꯈꯠꯈꯤ꯫ ꯏꯝꯐꯥꯜ ꯋꯦꯁ꯭ꯠꯀꯤ SP ꯈꯦꯇ꯭ꯔꯤꯃꯌꯨꯝ ꯁꯤꯕꯀꯥꯟꯇ ꯑꯃꯁꯨꯡ ꯗꯤꯁꯇ꯭ꯔꯤꯛ ꯃꯦꯖꯤꯁꯇ꯭ꯔꯦꯠ ꯌꯥꯎꯅ ꯑꯌꯨꯛ ꯑꯉꯟꯕꯗꯒꯤ ꯆꯦꯛꯁꯤꯟ ꯊꯧꯔꯥꯡ ꯂꯧꯈꯠꯂꯤꯉꯩꯗ ꯀꯩꯊꯦꯜ ꯐꯝꯕꯤꯁꯤꯡꯅ ꯑꯌꯨꯛꯀꯤ ꯄꯨꯡ 12:30 ꯇꯥꯔꯛꯄꯗ "ꯅꯣ NRC, ꯅꯣ ꯁꯦꯟꯁꯁ, ꯅꯣ ꯐ꯭ꯔꯤ ꯃꯨꯚꯃꯦꯟꯠ, ꯅꯣ ꯁꯦꯟꯁꯁ" ꯍꯥꯏꯕꯅꯆꯤꯡꯕ ꯄ꯭ꯂꯦꯀꯥꯔꯗꯁꯤꯡ ꯄꯥꯏꯗꯨꯅ ꯈꯣꯡꯖꯪ ꯆꯠꯁꯤꯜꯂꯛꯈꯤ꯫ ꯁꯦꯀ꯭ꯌꯨꯔꯤꯇꯤꯒꯤ ꯑꯊꯤꯡꯕ ꯅꯝꯊꯥꯛꯇꯨꯅ ꯈꯣꯡꯖꯪ ꯆꯠꯅꯕ ꯍꯣꯠꯅꯔꯛꯄꯗꯒꯤ ꯅꯥꯀꯜ ꯑꯅꯤꯒꯤ ꯃꯔꯛꯇ ꯆꯥꯎꯅ ꯃꯨꯛꯅꯕ ꯊꯣꯛꯈꯤ꯫ ꯑꯗꯨꯕꯨ ꯀꯩꯊꯦꯜ ꯐꯝꯕꯤꯁꯤꯡꯅ ꯍꯦꯟꯖꯤꯜꯂꯛꯈꯤꯕꯗꯒꯤ ꯇꯤꯌꯔ ꯒ꯭ꯌꯥꯁ ꯁꯦꯜ ꯑꯃꯗꯤ ꯁ꯭ꯇꯟ ꯒ꯭ꯔꯦꯅꯦꯗ ꯁꯤꯖꯤꯟꯅꯗꯨꯅ ꯃꯤꯌꯥꯝ ꯑꯗꯨ ꯇꯥꯟꯊꯥꯏꯈꯤ꯫ ꯁꯦꯀ꯭ꯌꯨꯔꯤꯇꯤ ꯐꯣꯔꯁꯀꯤ ꯊꯧꯑꯣꯡ ꯑꯗꯨꯗ CCSKꯒꯤ VP ꯁ꯭ꯌꯥꯝꯀꯨꯃꯟꯒꯤ ꯑꯣꯏ-ꯊꯪꯕ ꯈꯨꯕꯝꯗ ꯁꯣꯛꯈꯤ꯫ ꯂꯩꯁꯥꯕꯤ 2 ꯌꯥꯎꯅ ꯅꯨꯄꯤ 5ꯁꯨ ꯑꯁꯣꯛ-ꯑꯄꯟ ꯅꯪꯈꯤ꯫ ꯁꯣꯛꯂꯕꯁꯤꯡ ꯑꯗꯨ ꯔꯤꯝꯁ ꯍꯣꯁꯄꯤꯇꯥꯜ ꯑꯃꯗꯤ ꯔꯥꯖꯃꯦꯗꯤꯁꯤꯇꯤꯗ ꯄꯨꯈꯠꯇꯨꯅ ꯂꯥꯌꯦꯡꯈꯤ꯫ ꯃꯤꯌꯥꯝꯒꯤ ꯈꯣꯡꯖꯪꯗ ꯁꯣꯛꯂꯕꯁꯤꯡ ꯑꯗꯨꯗꯤ ꯈꯦꯇ꯭ꯔꯤ ꯑꯋꯥꯡ ꯂꯩꯀꯥꯏꯗꯒꯤ ꯃꯍꯃꯗ ꯁꯥꯍꯤꯗ ꯆꯍꯤ 30, ꯍꯩꯔꯣꯛꯇꯒꯤ ꯑꯦꯂꯥꯡꯕꯝ ꯐꯖꯕꯤ ꯆꯍꯤ 53, ꯎꯔꯤꯄꯣꯛꯇꯒꯤ ꯑꯀꯣꯏꯖꯝ ꯔꯥꯙꯥ, ꯏꯔꯣꯏꯁꯦꯝꯕꯗꯒꯤ ꯇꯥꯎꯔꯦꯝ ꯕꯕꯤꯅꯥ ꯆꯍꯤ 10, ꯄꯥꯠꯁꯣꯏ ꯄꯥꯠ 3ꯗꯒꯤ ꯔꯣꯖꯥ ꯆꯍꯤ 30ꯅꯤ꯫ ꯑꯃꯔꯣꯝꯗ ꯃꯤꯇꯣꯞ ꯈꯟꯗꯣꯛꯂꯕ ꯇꯨꯡꯗ NRC ꯅꯠꯇ꯭ꯔꯒ ꯃꯁꯤꯒ ꯃꯥꯟꯅꯕ ꯀꯥꯡꯂꯣꯟ ꯑꯃ ꯆꯠꯅꯍꯜꯂꯒ ꯁꯦꯟꯁꯁ ꯇꯧꯍꯟꯒꯅꯤ ꯍꯥꯏꯕꯒꯤ ꯆꯞ ꯆꯥꯕ ꯄꯥꯎꯈꯨꯝ ꯑꯦꯁꯦꯝꯕ꯭ꯂꯤ ꯀꯟꯁꯇꯤꯇ꯭ꯌꯨꯑꯦꯟꯁꯤ ꯈꯨꯗꯤꯡꯃꯛꯀꯤ MLAꯁꯤꯡꯗ ꯄꯤꯍꯟꯅꯕ ꯃꯤꯌꯥꯝꯅ ꯊꯧꯗꯥꯡ ꯂꯧꯕꯤꯅꯕ ZFDꯒꯤ ꯐꯥꯏꯅꯥꯟꯁ ꯁꯦꯀ꯭ꯔꯦꯇꯔꯤ ꯁꯨꯅꯤꯜ ꯀꯔꯥꯝꯅ ꯑꯄꯤꯜ ꯇꯧꯔꯛꯂꯤ꯫ ꯋꯥꯡꯈꯩꯗ ꯂꯩꯕ ꯁꯨꯛꯀꯤ ꯑꯣꯐꯤꯁꯇ ꯄꯥꯡꯊꯣꯛꯄ ꯄꯥꯎꯒꯤ ꯃꯤꯐꯝ ꯑꯃꯗ ꯃꯍꯥꯛꯅ ꯍꯥꯏ ꯃꯅꯤꯄꯨꯔꯗ ꯃꯤꯇꯣꯞ ꯈꯟꯗꯣꯛꯇ꯭ꯔꯤꯉꯩꯗ ꯁꯦꯟꯁꯁ ꯇꯧꯕ ꯃꯤꯌꯥꯝꯅ ꯄꯥꯝꯗꯦ ꯍꯥꯏꯕ ꯂꯩꯉꯥꯛ ꯑꯁꯤꯅ ꯁꯦꯟꯇꯔ ꯑꯁꯤꯒꯤ ꯂꯨꯆꯤꯡꯕꯁꯤꯡꯗ ꯍꯥꯏꯖꯔꯨꯕꯗ ꯃꯊꯧꯅꯥ ꯂꯩꯅꯕ ꯗꯦꯃꯣꯀ꯭ꯔꯦꯇꯤꯛ ꯑꯣꯏꯕ ꯃꯑꯣꯡꯗ ꯆꯪꯁꯤꯜꯂꯛꯄ ꯈꯣꯡꯖꯪ ꯑꯃꯗ ꯃꯁꯤꯡ ꯌꯥꯝꯂꯕ ꯁꯦꯀ꯭ꯌꯨꯔꯤꯇꯤ ꯐꯣꯔꯁꯅ ꯇꯤꯌꯔ ꯒ꯭ꯌꯥꯁ ꯀꯥꯞꯇꯨꯅ ꯃꯤꯑꯣꯏ ꯀꯌꯥ ꯑꯁꯣꯛ-ꯑꯄꯟ ꯅꯪꯍꯟꯕ ꯑꯁꯤꯃꯛ ꯑꯀꯟꯕ ꯃꯑꯣꯡꯗ ꯀꯟꯗꯦꯝ ꯇꯧꯏ ꯐꯣꯡꯗꯣꯛꯈꯤ꯫ ꯎꯈ꯭ꯔꯨꯜ ꯏꯝꯐꯥꯜ ꯂꯝꯕꯤꯗ ꯀꯨꯀꯤꯅ ꯐꯥꯖꯤꯟꯈꯤꯕ ꯃꯤꯆꯝꯁꯤꯡ ꯊꯥꯗꯣꯛꯍꯟꯅꯕ CMꯗ ꯋꯥꯀꯠꯈ꯭ꯔꯦ꯫ ꯎꯈ꯭ꯔꯨꯜ ꯏꯝꯐꯥꯜ ꯔꯣꯗꯀꯤ ꯁꯪꯀꯥꯏ ꯃꯄꯥꯗ ꯀꯨꯀꯤ ꯂꯨꯞꯁꯤꯡꯅ ꯐꯥꯖꯤꯟꯈꯤꯕ ꯃꯔꯥꯜ ꯂꯩꯖꯗꯕ ꯃꯤꯆꯝꯁꯤꯡ ꯊꯥꯗꯣꯛꯍꯟꯅꯕ ꯊꯧꯔꯥꯡ ꯂꯧꯈꯠꯄꯤꯌꯨ ꯍꯥꯏꯅ ꯇꯥꯡꯈꯨꯜ ꯅꯥꯒꯥ ꯂꯣꯡ TNLꯅ ꯆꯤꯐ ꯃꯤꯅꯤꯁꯇꯔꯗ ꯑꯏꯕ ꯆꯦꯔꯣꯜ ꯄꯤꯁꯤꯟꯗꯨꯅ ꯇꯛꯁꯤꯟꯈ꯭ꯔꯦ꯫ ꯗꯤꯄꯨꯇꯤ ꯀꯃꯤꯁꯅꯔ ꯎꯈ꯭ꯔꯨꯜꯒꯤ ꯈꯨꯠꯊꯥꯡꯗ TNLꯒꯤ ꯄ꯭ꯔꯁꯤꯗꯦꯟꯠ ꯁ꯭ꯋꯥꯠꯕꯥꯁꯨꯝꯅ ꯈꯨꯌꯦꯛ ꯄꯤꯗꯨꯅ ꯆꯤꯐ ꯃꯤꯅꯤꯁꯇꯔꯗ ꯄꯤꯁꯤꯟꯈꯤꯕ ꯋꯥꯀꯠ ꯆꯦꯔꯣꯜ ꯑꯗꯨꯒꯤ ꯃꯇꯨꯡ ꯏꯟꯅ ꯃꯔꯥꯜ ꯂꯩꯖꯗꯕ ꯃꯤꯆꯝ ꯆꯠꯊꯣꯛ-ꯆꯠꯁꯤꯟ ꯇꯧꯕꯗ ꯀꯨꯀꯤꯁꯤꯡꯅ ꯐꯥꯖꯤꯟꯈꯤꯕꯒꯤ ꯊꯧꯑꯣꯡ ꯑꯗꯨ ꯃꯤꯑꯣꯏꯕꯒꯤ ꯍꯛ ꯈꯣꯡꯒꯥꯎꯅꯕꯒ ꯂꯣꯏꯅꯅ ꯎꯈ꯭ꯔꯨꯜ ꯏꯝꯐꯥꯜ ꯂꯝꯕꯤꯗ ꯂꯣ ꯑꯦꯟꯗ ꯑꯣꯔꯗꯔ ꯃꯄꯨꯡ ꯐꯥꯅ ꯆꯠꯅꯍꯟꯕ ꯉꯝꯗ꯭ꯔꯦ ꯍꯥꯏꯕꯒꯤ ꯃꯌꯦꯛ ꯁꯦꯡꯕ ꯈꯨꯗꯝꯅꯤ꯫ ꯊꯧꯑꯣꯡ ꯑꯁꯤꯅ ꯃꯤꯆꯝ ꯃꯤꯌꯥꯝꯗ ꯆꯥꯎꯅ ꯅꯨꯡꯅꯥꯡꯕ ꯄꯣꯛꯍꯟꯕꯒ ꯂꯣꯏꯅꯅ ꯈꯨꯗꯣꯡꯊꯤꯕ ꯃꯥꯌꯣꯛꯅꯕ ꯌꯥꯏ ꯍꯥꯏꯅ ꯈꯟꯕꯗꯒꯤ ꯂꯝꯕꯤ ꯑꯁꯤꯗ ꯃꯈꯥ ꯇꯥꯅ ꯆꯠꯊꯣꯛ-ꯆꯠꯁꯤन ꯇꯧꯍꯟꯕ ꯉꯝꯗ꯭ꯔꯦ꯫ ꯑꯣꯏꯔꯛꯂꯤꯕ ꯐꯤꯚꯝ ꯑꯁꯤꯗ ꯂꯩꯉꯥꯛꯅ ꯄꯟꯊꯕ ꯇꯧꯗꯅ ꯐꯥꯖꯤꯟꯈꯤꯕ ꯃꯤꯑꯣꯏꯁꯤꯡ ꯑꯗꯨ ꯊꯥꯗꯣꯛꯍꯟꯕꯒ ꯂꯣꯏꯅꯅ ꯃꯤꯆꯝ ꯃꯤꯌꯥꯝꯕꯨ ꯂꯝꯕꯤ ꯄꯔꯤꯡ ꯑꯁꯤꯗ ꯑꯀꯤ-ꯑꯈꯪ ꯌꯥꯎꯗꯅ ꯆꯠꯊꯣꯛ-ꯆꯠꯁꯤꯟ ꯇꯧꯕ ꯌꯥꯍꯟꯕꯤꯌꯨ ꯍꯥꯏꯔꯤ꯫ ꯂꯥꯛꯈꯤꯕ ꯅꯣꯡꯃꯩ 3,010ꯒꯤ ꯃꯅꯨꯡꯗ ꯂꯧꯈꯠꯀꯗꯕ 1,000 ꯋꯥꯠꯂꯤ ꯍꯥꯏꯅ ꯒꯣꯕꯤꯟꯗꯥꯁ ꯀꯣꯟꯊꯧꯖꯝꯅ ꯐꯣꯡꯗꯣꯛꯈ꯭ꯔꯦ꯫ ECIꯒ ꯄꯥꯎ ꯐꯥꯎꯅꯔꯦ꯫ SIR ꯂꯣꯏꯔꯒ ꯁꯦꯟꯁꯁ ꯇꯧꯒꯗꯕꯅ ꯃꯇꯝ ꯈꯔ ꯋꯥꯠꯂꯤ ꯍꯥꯏꯔꯤ꯫
ECIꯒ ꯄꯥꯎ ꯐꯥꯎꯅꯔꯦ꯫ SIR ꯂꯣꯏꯔꯒ ꯁꯦꯟꯁꯁ ꯇꯧꯒꯗꯕꯅ ꯃꯇꯝ ꯈꯔ ꯋꯥꯠꯂꯤ ꯍꯥꯏꯅ CMꯅ ꯐꯣꯡꯗꯣꯛꯈ꯭ꯔꯦ꯫ ꯏꯂꯦꯛꯁꯟ ꯀꯝꯃꯤꯁꯟ ꯑꯣꯐ ꯏꯟꯗꯤꯌꯥꯒ ꯄꯥꯎ ꯐꯥꯎꯅꯔꯦ꯫ ꯏꯂꯦꯛꯇꯣꯔꯦꯜ ꯔꯣꯜꯒꯤ ꯁ꯭ꯄꯦꯁꯤꯑꯦꯜ ꯏꯟꯇꯦꯟꯁꯤꯚ ꯔꯤꯚꯤꯖꯟ SIR ꯍꯥꯟꯅ ꯂꯣꯏꯔꯒ ꯁꯦꯟꯁꯁ ꯇꯧꯒꯗꯕꯅꯤ, ꯃꯔꯝ ꯑꯗꯨꯅ ꯃꯇꯝ ꯈꯔ ꯋꯥꯠꯂꯤ ꯍꯥꯏꯅ ꯆꯤꯐ ꯃꯤꯅꯤꯁꯇꯔ ꯌꯨꯝꯅꯥꯝ ꯈꯦꯝꯆꯥꯟꯅ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯤꯐꯝꯗ ꯐꯣꯡꯗꯣꯛꯈ꯭ꯔꯦ꯫ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ 8ꯁꯨꯕ ꯃꯤꯐꯝꯒꯤ 7ꯁꯨꯕ ꯃꯤꯐꯝꯗ ꯗꯤꯃꯥꯟ 13ꯒꯤ ꯗꯤꯁꯀꯁꯟ ꯑꯦꯟড ꯚꯣꯇꯤꯡ ꯑꯣꯟ ꯗꯤꯃꯥꯟ ꯐꯣꯔ ꯒ꯭ꯔꯥꯟꯇ ꯑꯣꯄꯣꯖꯤꯁꯟꯒꯤ ꯂꯨꯆꯤꯡꯕ ꯀꯦ ꯃꯦꯘꯆꯟꯗ꯭ꯔꯅ ꯊꯝꯂꯛꯈꯤꯕ ꯀꯠ ꯃꯣꯁꯟꯁꯤꯡꯒꯤ ꯄꯥꯎꯈꯨꯝ ꯄꯤꯔꯗꯨꯅ ꯆꯤꯐ ꯃꯤꯅꯤꯁꯇꯔꯅ ꯃꯊꯛꯀꯤ ꯋꯥꯐꯝ ꯑꯁꯤ ꯐꯣꯡꯗꯣꯛꯈꯤꯕꯅꯤ꯫ ꯍꯣꯝꯒꯤ ꯊꯧ ꯄꯨꯔꯤꯕ ꯒꯣꯕꯤꯟꯗꯥꯁ ꯀꯣꯟꯊꯧꯖꯝꯅ ꯍꯥꯏꯈꯤ, ꯃꯅꯤꯄꯨꯔꯗ ꯊꯣꯛꯈꯤꯕ ꯏꯔꯥꯡ ꯃꯅꯨꯡꯗ ꯂꯥꯛꯈꯤꯕ ꯅꯣꯡꯃꯩꯁꯤꯡ ꯑꯗꯨ ꯈꯣꯝꯒꯠꯀꯗꯕ 2,000ꯃꯨꯛꯇꯃꯛ ꯉꯥꯏꯔꯦ꯫ ꯑꯗꯨꯃꯛꯄꯨ ꯂꯥꯛꯈꯤꯕ ꯅꯣꯡꯃꯩ ꯃꯁꯤꯡ ꯑꯗꯨꯗꯒꯤ ꯐꯥꯒꯠꯂꯛꯄ ꯅꯣꯡꯃꯩ ꯃꯁꯤꯡꯅ ꯌꯥꯝꯅ ꯍꯦꯜꯂꯤ꯫ ꯅꯣꯡꯃꯩ 3,000ꯀ ꯁꯨꯞꯅ ꯀꯨꯟ ꯂꯥꯛꯈꯤꯕꯗ ꯍꯧꯖꯤꯛ ꯐꯥꯎꯕꯗ ꯐꯥꯒꯠꯂꯛꯄ ꯉꯝꯈꯤꯕꯅ 8,938ꯅꯤ꯫ ꯕꯣꯔꯗꯔꯒꯤ ꯑꯦꯔꯤꯌꯥ ꯑꯣꯏꯕꯅꯤꯅ ꯃꯤꯔꯝꯗꯒꯤ ꯅꯣꯡꯃꯩ ꯀꯌꯥꯃꯔꯨꯝ ꯄꯨꯁꯜꯂꯛꯏ ꯍꯥꯏꯅꯔꯤꯕꯁꯤꯡ ꯑꯁꯤ ꯑꯆꯨꯝꯕ ꯑꯣꯏꯒꯅꯤ꯫ ꯁꯦꯟꯁꯁꯀꯤ ꯃꯇꯥꯡꯗ ꯒꯣꯕꯤꯟꯗꯥꯁ ꯀꯣꯟꯊꯧꯖꯝꯅ ꯍꯥꯏꯈꯤ, ꯀꯨꯝꯖꯥ 2018ꯒꯤ ꯃꯦ 3ꯗ ꯊꯣꯛꯈꯤꯕ ꯂꯥꯏꯕꯛ ꯊꯤꯕ ꯊꯧꯗꯣꯛ ꯑꯗꯨꯅ ꯃꯔꯝ ꯑꯣꯏꯔꯒ ꯁꯦꯟꯁꯁ ꯅꯤꯡꯊꯤꯅ ꯇꯧꯕ ꯌꯥꯔꯣꯏ ꯍꯥꯏꯕꯁꯤ ꯋꯥꯈꯜ ꯇꯥꯕꯒ ꯂꯣꯏꯅꯅ ꯄꯥꯔꯇꯤ ꯃꯅꯨꯡꯗꯁꯨ ꯒꯚꯔꯟꯃꯦꯟꯠꯀꯤ ꯂꯦꯚꯦꯜꯗꯁꯨ ꯀꯟꯅ ꯅꯩꯅꯖꯔꯤ꯫ 2001ꯒꯤ ꯁꯦꯟꯁꯁꯇ ꯁꯨꯄ꯭ꯔꯤꯝ ꯀꯣꯔꯠꯅ ꯌꯧꯈꯤꯕ 2001ꯒꯤ ꯁꯦꯟꯁꯁꯇ ꯁꯨꯄ꯭ꯔꯤꯝ ꯀꯣꯔꯠ ꯌꯧꯈꯤꯕ ꯑꯗꯨꯒꯨꯝꯅ ꯍꯟꯗꯛꯀꯤ ꯑꯁꯤꯗ ꯌꯧꯍꯟꯗꯅꯕ ꯀꯔꯤ ꯇꯧꯕ ꯌꯥꯒꯗꯒꯦ ꯍꯥꯏꯕ ꯌꯦꯡꯁꯤꯟꯒꯅꯤ꯫ ꯏꯂꯤꯒꯦꯜ ꯏꯃꯤꯒ꯭ꯔꯦꯟꯠꯁꯤꯡ ꯈꯟꯗꯣꯛꯄꯒꯤ ꯃꯇꯥꯡꯗ ꯃꯍꯥꯛꯅ ꯍꯥꯏꯈꯤ, ꯍꯥꯟꯅ ꯀꯃꯤꯇꯤ ꯑꯃ ꯁꯦꯝꯗꯨꯅ ꯊꯕꯛ ꯍꯧꯔꯨꯔꯕꯅꯤ, ꯑꯗꯨꯕꯨ ꯊꯣꯛꯈꯤꯕ ꯏꯔꯥꯡ ꯑꯗꯨꯅ ꯃꯄꯨꯡ ꯏꯄꯥ ꯐꯥꯈꯤꯗꯦ꯫ ꯍꯧꯖꯤꯛꯇꯤ ꯁꯦꯟꯇꯔꯅꯁꯨ ꯃꯇꯦꯡ ꯌꯥꯝꯅ ꯄꯥꯡꯏ꯫ ꯕꯥꯏꯑꯣꯃꯦꯇ꯭ꯔꯤꯛ ꯂꯧꯕ, ꯉꯝꯈꯩ ꯄꯔꯤꯡꯗ ꯁꯦꯀ꯭ꯌꯨꯔꯤꯇꯤ ꯊꯝꯕ, ꯃꯣꯕꯥꯏꯜ ꯆꯦꯛ ꯄꯣꯁꯠꯁꯤꯡ ꯍꯥꯡꯗꯣꯛꯄ, ꯐ꯭ꯂꯦꯒ ꯃꯥꯔꯆ ꯆꯠꯄ ꯑꯃꯁꯨꯡ ꯄꯦꯇ꯭ꯔꯣꯂꯤꯡꯅꯆꯤꯡꯕ ꯆꯠꯄ, ꯏꯟꯁꯔꯖꯦꯟꯁꯤ, ꯗ꯭ꯔꯒ ꯑꯃꯁꯨꯡ ꯏꯂꯤꯒꯦꯜ ꯏꯃꯤꯒ꯭ꯔꯦꯟꯠꯁꯤꯡ ꯆꯤꯡꯍꯟꯗꯅꯕ ꯍꯣꯠꯅꯔꯤ꯫ ꯃꯥꯂꯦꯝꯒꯤ ꯗ꯭ꯔꯒ ꯀꯥꯔꯇꯦꯜꯁꯤꯡꯒꯤ ꯃꯅꯨꯡꯗ ꯃꯅꯤꯄꯨꯔꯁꯨ ꯃꯃꯤꯡ ꯌꯥꯎꯏ꯫ ꯗ꯭ꯔꯒꯇꯤ ꯐꯥꯔꯤ, ꯑꯗꯨꯒ ꯀꯤꯡꯄꯤꯟꯗꯤ ꯐꯥꯕ ꯉꯝꯗꯦ꯫ ꯐꯥꯅꯅꯕ ꯌꯥꯝꯅ ꯀꯟꯅ ꯍꯣꯠꯅꯔꯤ ꯍꯥꯏꯔꯤ꯫ IDPꯁꯤꯡꯒꯤ ꯃꯇꯥꯡꯗ ꯄꯜꯂꯗꯨꯅ ꯃꯍꯥꯛꯅ ꯍꯥꯏꯈꯤ, ꯃꯈꯣꯏꯕꯨ ꯃꯌꯨꯝꯗ ꯍꯟꯖꯤꯜꯍꯟꯕꯗ ꯂꯩꯉꯥꯛ ꯈꯛꯇꯗ ꯏꯟꯊꯣꯛꯄ ꯆꯨꯝꯂꯣꯏ꯫ ꯃꯌꯥꯝ ꯄꯨꯟꯅ ꯊꯥꯖꯕ ꯍꯟꯖꯤꯟꯃꯤꯟꯅꯕ ꯍꯣꯠꯅꯃꯤꯟꯅꯒꯗꯕꯅꯤ꯫ ꯃꯈꯣꯏꯗ ꯑꯦꯛꯁ ꯒ꯭ꯔꯦꯁꯤꯌꯥ, ꯀꯝꯄꯦꯟꯁꯦꯁꯟ, ꯀꯦꯁ ꯑꯦꯁꯤꯁꯇꯦꯟꯁ, ꯔꯤꯂꯤꯐ ꯁꯞꯄ꯭ꯂꯥꯏ, ꯍꯥꯎꯁ ꯀꯟꯁꯇ꯭ꯔꯛꯁꯟ, ꯂꯥꯏꯚꯂꯤꯍꯨꯗ ꯇ꯭ꯔꯦꯅꯤꯡꯅꯆꯤꯡꯕ ꯐꯪꯍꯟꯈ꯭ꯔꯦ꯫ ꯍꯦꯟꯅ ꯃꯇꯦꯡ ꯄꯥꯡꯅꯅꯕ ꯍꯣꯠꯅꯈꯤꯒꯅꯤ꯫ ꯀꯣꯡꯒ꯭ꯔꯦꯁꯀꯤ ꯂꯨꯆꯤꯡꯕ ꯀꯦ ꯃꯦꯘꯆꯟꯗ꯭ꯔꯅ ꯂꯥꯛꯈꯤꯕ ꯅꯣꯡꯃꯩ ꯂꯧꯈꯠꯄ ꯉꯝꯗꯕꯒꯤ ꯁꯦꯟꯁꯁ ꯊꯦꯡꯊꯅꯕꯒꯤ ꯋꯥꯐꯝ, ꯃꯤꯇꯣꯞ ꯃꯤꯌꯥꯟꯆꯥ IDPꯁꯤꯡꯒꯤ ꯃꯇꯥꯡꯗ ꯋꯥꯐꯝ ꯀꯌꯥꯃꯔꯨꯝ ꯐꯣꯡꯗꯣꯛꯈꯤ꯫ ꯁꯤꯔꯕ ꯄꯦꯁꯦꯟꯠꯇ ꯑꯣꯛꯁꯤꯖꯦꯟ ꯍꯥꯞꯆꯤꯜꯂꯒ ICUꯗ ꯊꯝꯂꯒ ꯁꯦꯜ ꯇꯥꯟꯕ ꯂꯩꯇꯦ ꯍꯥꯏꯅ ꯁꯤꯖ ꯍꯣꯁꯄꯤꯇꯥꯜꯒꯤ ꯃꯥꯏꯀꯩꯗꯒꯤ ꯐꯣꯡꯗꯣꯔꯛꯂꯤ꯫ ꯁꯤꯔꯕ ꯄꯦꯁꯦꯟꯠꯇ ꯑꯣꯛꯁꯤꯖꯦꯟ ꯍꯥꯞꯆꯤꯜꯂꯒ ICUꯗ ꯊꯝꯗꯨꯅ ꯁꯦꯜ ꯇꯥꯟꯕ ꯂꯩꯇꯦ ꯍꯥꯏꯅ ꯁꯤꯖ ꯍꯣꯁꯄꯤꯇꯥꯜ ꯑꯦꯟꯗ ꯔꯤꯁꯔꯆ ꯏꯟꯁꯇꯤꯇ꯭ꯌꯨꯠꯀꯤ ꯃꯦꯅꯦꯖꯤꯡ ꯗꯥꯏꯔꯦꯛꯇꯔ ꯗꯣꯛꯇꯔ ꯀꯦ. ꯑꯩꯆ. ꯄꯥꯂꯤꯟꯅ ꯐꯣꯡꯗꯣꯛꯈ꯭ꯔꯦ꯫ ꯄꯥꯎꯃꯤꯁꯤꯡꯒ ꯎꯅꯕ ꯑꯃꯗ ꯃꯍꯥꯛꯅ ꯍꯥꯏ, ꯂꯩꯉꯥꯛꯀꯤ ꯍꯣꯁꯄꯤꯇꯥꯜꯗ ꯊꯕꯛ ꯇꯧꯕ ꯗꯣꯛꯇꯔꯁꯤꯡ ꯄ꯭ꯔꯥꯏꯚꯦꯠ ꯀ꯭ꯂꯤꯅꯤꯛꯇ ꯄ꯭ꯔꯦꯛꯇꯤꯁ ꯇꯧꯕ ꯌꯥꯗꯦ ꯍꯥꯏꯕ ꯀꯥꯡꯂꯣꯟ ꯑꯗꯨ ꯉꯥꯛꯅ ꯆꯠꯂꯤ꯫ KCPPWG MC ꯌꯨꯅꯤꯐꯤꯀꯦꯁꯟꯅ ꯍꯣꯁꯄꯤꯇꯥꯜ ꯑꯁꯤꯒꯤ ꯃꯊꯛꯇ ꯑꯊꯤꯡꯕ ꯊꯝꯂꯛꯈꯤꯕꯗꯨ ꯂꯥꯏꯕꯛ ꯊꯤꯕꯅꯤ꯫ ꯃꯦꯗꯤꯀꯦꯜ ꯏꯊꯤꯛꯁꯀꯤ ꯃꯇꯨꯡ ꯏꯟꯅ ꯕ꯭ꯔꯦꯟ ꯗꯦꯗ ꯑꯣꯏꯔꯕ ꯑꯅꯥꯕ ꯑꯃ ꯁꯤꯔꯦ ꯍꯥꯏꯅ ꯂꯥꯎꯊꯣꯛꯄ ꯌꯥꯗꯦ꯫ ꯂꯩꯕꯥꯛ ꯑꯁꯤꯗ ꯂꯥꯌꯦꯡꯕ ꯉꯝꯂꯔꯣꯏꯗꯕ ꯑꯅꯥꯕꯁꯤꯡ ꯃꯊꯟꯇ ꯁꯤꯖꯤꯟꯅꯕꯒꯤ ꯑꯌꯥꯕ ꯄꯤꯕ ꯂꯩꯇꯦ꯫ ꯌꯨꯊꯅꯦꯁꯤꯌꯥ ꯍꯥꯏꯅ ꯈꯪꯅꯕ ꯊꯧꯑꯣꯡ ꯑꯁꯤ ꯂꯣꯅ ꯌꯥꯗꯕ ꯃꯔꯝꯅ ꯕ꯭ꯔꯦꯟ ꯗꯦꯗ ꯑꯣꯏꯔꯕ ꯄꯦꯁꯦꯟꯠꯁꯤꯡꯁꯨ ꯏꯃꯨꯡ ꯃꯅꯨꯡꯒꯤ ꯑꯄꯥꯝꯕꯒꯤ ꯃꯇꯨꯡ ꯏꯟꯅ ꯃꯁꯥ ꯃꯁꯥꯒꯤ ꯃꯌꯨꯝꯗ ꯄꯨꯊꯈꯤꯕ ꯅꯠꯇ꯭ꯔꯒ ꯍꯛꯆꯥꯡꯒꯤ ꯇꯣꯉꯥꯟ ꯇꯣꯉꯥꯟꯕ ꯀꯌꯥꯠꯁꯤꯡ ꯗꯣꯅꯦꯠ ꯇꯧꯕꯒꯤ ꯈꯨꯗꯣꯡꯆꯥꯕ ꯂꯩ꯫ ꯑꯅꯥꯕꯒꯤ ꯅꯛꯅꯕ ꯏꯃꯨꯡ ꯃꯅꯨꯡꯒꯤ ꯃꯤꯑꯣꯏꯁꯤꯡꯒ ꯋꯥꯔꯤ ꯁꯥꯅꯔꯕ ꯃꯇꯨꯡꯗ ꯀꯅꯥꯒꯨꯝꯕ ꯈꯔꯗꯤ ꯂꯥꯌꯦꯡꯕ ꯉꯝꯂꯔꯣꯏ ꯈꯪꯕꯗꯒꯤ ꯃꯌꯨꯝꯗ ꯄꯨꯊꯈꯤꯕ ꯌꯥꯎꯏ꯫ ꯀꯅꯥꯒꯨꯝꯕ ꯈꯔꯗꯤ ꯂꯥꯏꯕꯛ ꯌꯦꯡꯖꯒꯦ ꯍꯥꯏꯕ ꯌꯥꯎꯗꯕ ꯅꯠꯇꯦ꯫ ꯍꯣꯁꯄꯤꯇꯥꯜ ꯑꯁꯤꯅ ꯆꯍꯤ 90ꯔꯣꯝ ꯑꯅꯥ ꯂꯥꯌꯦꯡꯒꯤ ꯊꯕꯛ ꯇꯧꯗꯨꯅ ꯂꯥꯛꯄꯗ ꯃꯦꯗꯤꯀꯦꯜ ꯏꯊꯤꯛꯁ ꯉꯥꯛꯇꯅ ꯊꯕꯛ ꯇꯧꯕ ꯂꯩꯈꯤꯗꯦ ꯍꯥꯏꯔꯤ꯫ ꯊꯋꯥꯏ ꯀꯨꯀꯤ ꯚꯤꯂꯦꯖꯗ ꯅꯣꯡꯃꯩ ꯀꯥꯞꯁꯤꯜꯂꯛꯄ ꯌꯥꯅꯤꯡꯗꯕ ꯐꯣꯡꯗꯣꯔꯛꯂꯤ꯫ ꯊꯋꯥꯏ ꯀꯨꯀꯤ ꯚꯤꯂꯦꯖꯗ ꯂꯧ ꯎꯗꯨꯅ ꯂꯩꯕ ꯃꯤꯑꯣꯏꯁꯤꯡꯗ ꯇꯥꯡꯈꯨꯜ ꯚꯂꯨꯟꯇꯤꯌꯔꯁꯤꯡꯅ ꯅꯣꯡꯃꯩ ꯀꯥꯞꯁꯤꯜꯂꯛꯈꯤꯕꯒꯤ ꯊꯧꯑꯣꯡꯕꯨ ꯁꯪꯀꯥꯏ ꯚꯤꯂꯦꯖ ꯑꯣꯊꯣꯔꯤꯇꯤꯅ ꯑꯀꯟꯕ ꯃꯑꯣꯡꯗ ꯌꯥꯅꯤꯡꯗꯕ ꯐꯣꯡꯗꯣꯔꯛꯂꯤ꯫
ꯚꯤꯂꯦꯖ ꯑꯣꯊꯣꯔꯤꯇꯤꯒꯤ ꯁꯦꯀ꯭ꯔꯦꯇꯔꯤꯅ ꯊꯥꯗꯣꯔꯛꯄ ꯆꯦꯔꯣꯜ ꯑꯃꯅ ꯍꯥꯏ ꯇꯥꯡꯈꯨꯜ ꯚꯣꯂꯟꯇꯤꯌꯔꯁꯤꯡꯅ ꯂꯧꯕꯨꯛꯇ ꯂꯧ ꯎꯗꯨꯅ ꯂꯩꯖꯕ ꯃꯤꯆꯝ ꯃꯤꯌꯥꯝꯗ ꯅꯣꯡꯃꯩ ꯀꯥꯞꯁꯤꯜꯂꯛꯄꯒ ꯂꯣꯏꯅꯅ ꯈꯨꯟꯖꯥꯁꯤꯡꯒꯤ ꯂꯧꯇꯥꯡꯁꯪ ꯀꯌꯥꯃꯔꯨꯝꯁꯨ ꯑꯃꯥꯡ ꯑꯇꯥ ꯊꯣꯛꯍꯜꯂꯝꯈꯤ꯫ ꯑꯃꯥꯡ ꯑꯇꯥ ꯊꯣꯛꯂꯕ ꯂꯧꯇꯥꯡꯁꯪ ꯁꯦꯝꯖꯤꯟ ꯁꯥꯖꯤꯟꯕ ꯆꯠꯈꯤꯕ ꯃꯤꯑꯣꯏ ꯑꯅꯤꯗ ꯇꯥꯡꯈꯨꯜ ꯚꯣꯂꯟꯇꯤꯌꯔꯁꯤꯡꯅ ꯅꯣꯡꯃꯩ ꯀꯥꯞꯁꯤꯜꯂꯛꯈꯤ꯫ ꯍꯥꯏꯔꯤꯕ ꯃꯤꯑꯣꯏ ꯑꯅꯤ ꯑꯗꯨ ꯍꯧꯖꯤꯛ ꯐꯥꯎꯕ ꯊꯤꯕ ꯈꯪꯗꯅ ꯂꯩꯔꯤ꯫ ꯇꯥꯡꯈꯨꯜꯁꯤꯡꯅ ꯅꯣꯡꯃꯩ ꯀꯥꯞꯁꯤꯜꯂꯛꯄꯗ ꯁꯣꯛꯂꯕ ꯊꯋꯥꯏꯀꯨꯞꯀꯤ ꯚꯤꯂꯦꯖꯀꯤ ꯈꯨꯟꯖꯥ ꯑꯃ ꯁꯣꯛꯄꯗꯒꯤ ꯍꯧꯖꯤꯛ ꯂꯥꯏꯀꯠꯅꯗꯨꯅ ꯂꯩꯔꯤ꯫ ꯊꯤꯕ ꯈꯪꯗꯅ ꯂꯩꯔꯕ ꯈꯨꯟꯖꯥꯁꯤꯡ ꯑꯗꯨꯒꯤ ꯈꯣꯡꯒꯨꯜꯂꯤꯕ ꯑꯣꯏꯅ ꯃꯤꯑꯣꯏ ꯀꯌꯥ ꯊꯣꯔꯛꯇꯨꯅ ꯂꯝꯕꯤꯗ ꯆꯦꯜꯂꯤꯕ ꯒꯥꯔꯤꯁꯤꯡ ꯊꯤꯡꯕꯒꯤ ꯈꯣꯡꯖꯪ ꯆꯪꯁꯤꯜꯂꯤ꯫ ꯂꯩꯉꯥꯛꯀꯤ ꯃꯔꯤ ꯂꯩꯅꯕ ꯑꯣꯊꯣꯔꯤꯇꯤꯅ ꯍꯤꯔꯝ ꯑꯁꯤꯗ ꯑꯈꯟꯅꯕ ꯃꯤꯠꯌꯦꯡ ꯆꯪꯕꯤꯗꯨꯅ ꯐꯥꯖꯤꯟꯈ꯭ꯔꯕ ꯃꯤꯑꯣꯏ ꯑꯅꯤ ꯑꯁꯣꯏ ꯑꯉꯥꯝ ꯌꯥꯎꯗꯅ ꯊꯥꯗꯣꯛꯍꯟꯅꯕ ꯊꯧꯔꯥꯡ ꯂꯧꯈꯠꯄꯤꯌꯨ ꯍꯥꯏꯔꯤ꯫